ꯈꯨꯟ ꯉꯥꯛꯂꯤꯕꯁꯤꯡꯒꯤꯗꯃꯛ ꯂꯦꯞꯂꯤꯕ ꯏꯃꯥ ꯏꯕꯦꯜꯁꯤꯡꯗ ꯀꯤꯍꯟ ꯈꯪꯍꯜꯂꯤꯕ ꯃꯤꯑꯣꯏꯁꯤꯡ ꯄꯔꯥ ꯇꯝꯕꯤꯕ ꯃꯇꯝ ꯑꯣꯏꯔꯦ꯫ ꯐꯣꯛꯁ, ꯈꯨꯜ ꯉꯥꯛꯂꯤꯕ ꯃꯆꯥ ꯑꯣꯏꯕꯁꯤꯡꯕꯨ ꯑꯁꯣꯏ ꯑꯉꯥꯝ ꯌꯥꯎꯗꯅꯕ ꯉꯥꯛ ꯁꯦꯜꯂꯤꯕ ꯃꯃꯥ ꯑꯣꯏꯕꯁꯤꯡꯗ ꯑꯣꯟꯁꯤꯟꯗꯨꯅ ꯀꯤꯍꯟ ꯈꯪꯍꯜꯂꯤꯕ ꯃꯤꯑꯣꯏꯁꯤꯡ ꯃꯃꯥ ꯃꯄꯥ ꯃꯁꯛ ꯈꯪꯗꯕ ꯂꯩꯕꯥꯛ ꯃꯤꯌꯥꯝꯒꯤ ꯃꯥꯌꯣꯛꯇ ꯂꯩꯕ ꯔꯤꯑꯦꯛꯁꯅꯔꯤꯅꯤ ꯍꯥꯏꯅ ꯍꯥꯏꯔꯣꯏꯗꯕ ꯃꯔꯝ ꯂꯩꯇꯦ꯫ ꯃꯈꯣꯏꯕꯨ ꯄꯔꯥ ꯇꯝꯕꯤꯕ ꯃꯇꯝ ꯑꯣꯏꯔꯦ ꯍꯥꯏꯅ Federation of Civil Society Organisation, FOCS ꯃꯅꯤꯄꯨꯔꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯁꯤꯅ ꯍꯥꯏ, ꯊꯥ ꯑꯁꯤꯒꯤ ꯆꯩꯆꯠ 2ꯒꯤ ꯑꯍꯤꯡ ꯄꯨꯡ 11ꯒ ꯃꯤꯅꯤꯠ 40ꯔꯣꯝ ꯇꯥꯕ ꯃꯇꯝꯗ ꯃꯁꯛ ꯈꯪꯗꯕ ꯈꯨꯠꯂꯥꯏ ꯄꯥꯏꯕ ꯃꯤꯑꯣꯏ ꯈꯔꯅ ꯕꯤꯁꯅꯨꯄꯨꯔ ꯗꯤꯁꯇ꯭ꯔꯤꯛꯀꯤ ꯅꯤꯡꯊꯧꯈꯣꯡ ꯒꯣꯄꯤꯅꯥꯊ ꯂꯩꯀꯥꯏꯗ ꯂꯩꯕꯤ FOCS Women Wing Bishnupur District Committeeꯒꯤ organisation secretary ꯑꯣꯏꯔꯤꯕꯤ RK ꯒ꯭ꯌꯥꯟꯗꯤꯒꯤ ꯌꯨꯝꯗ ꯅꯣꯡꯃꯩ ꯔꯥꯎꯟ 15ꯔꯣꯝ ꯀꯥꯞꯁꯤꯟꯗꯨꯅ ꯑꯀꯤ ꯑꯈꯪ ꯄꯣꯛꯍꯜꯂꯝꯕ ꯌꯥꯅꯤꯡꯗꯦ꯫ ꯊꯧꯗꯣꯛ ꯑꯁꯤ ꯌꯦꯛꯅꯕ ꯃꯁꯛ ꯈꯪꯗꯕ ꯏ ꯃꯁꯦꯜꯒꯤ ꯃꯔꯛꯇ ꯑꯀꯟ ꯑꯔꯤꯡ ꯁꯤꯡꯕ ꯄꯥꯡꯗꯕ ꯏꯇꯝꯕꯥꯜꯒꯤ ꯊꯧꯑꯣꯡꯅꯤ꯫ ꯊꯧꯗꯣꯛ ꯑꯁꯤꯗ ꯆꯦꯟꯅꯔꯤꯕ ꯃꯤꯑꯣꯏ ꯈꯨꯗꯤꯡꯃꯛ ꯗꯤꯁꯇ꯭ꯔꯤꯛ ꯄꯨꯂꯤꯁꯅ ꯑꯀꯟꯕ ꯃꯤꯠꯌꯦꯡ ꯆꯪꯗꯨꯅ ꯂꯣꯒꯤ ꯃꯇꯨꯡ ꯏꯟꯅ ꯆꯞ ꯆꯥꯕ ꯑꯦꯛꯁꯟ ꯂꯧꯈꯠꯄꯤꯌꯨ ꯍꯥꯏꯔꯤ꯫ ꯆꯦꯔꯣꯜ ꯑꯗꯨꯅ ꯃꯈꯥ ꯇꯥꯗꯨꯅ ꯑꯩꯈꯣꯏ ꯆꯍꯤ ꯑꯃ ꯃꯈꯥꯏ ꯃꯄꯨꯡ ꯐꯥꯔꯕ ꯆꯤꯟ ꯀꯨꯀꯤ ꯖꯣꯁꯤꯡꯅ ꯃꯅꯤꯄꯨꯔꯒꯤ ꯑꯄꯨꯟꯕ ꯁꯛꯇꯝꯗ ꯁꯤꯡꯅꯔꯛꯇꯨꯅ ꯆꯠꯊꯔꯤꯕ ꯂꯥꯟ ꯑꯁꯤꯗ ꯃꯩꯔꯥ ꯄꯥꯏꯕꯤ ꯂꯨꯆꯤꯡꯕꯤ ꯑꯃ ꯑꯣꯏꯅ ꯑꯆꯧꯕ ꯊꯧꯗꯥꯡ ꯂꯧꯗꯨꯅ ꯂꯥꯛꯂꯤ꯫ ꯉꯁꯤ ꯐꯥꯎꯕ ꯂꯝꯕꯤꯗ ꯑꯍꯤꯡ ꯌꯥꯔꯦꯛꯇꯨꯅ ꯈꯨꯜ ꯉꯥꯛꯂꯤꯕꯁꯤꯡꯕꯨ ꯀꯔꯤꯗ ꯁꯣꯏꯈꯤꯗꯒꯦ ꯍꯣꯠꯅꯔꯤ꯫ ꯂꯩꯕꯥꯛꯀꯤꯗꯃꯛ ꯇꯨꯝꯕ ꯆꯥꯕ ꯈꯪꯗꯅ ꯑꯆꯧꯕ ꯊꯧꯗꯥꯡ ꯂꯧꯔꯤꯕ ꯃꯤꯁꯛ ꯑꯃꯒꯤ ꯄꯨꯟꯁꯤꯗ ꯀꯤꯍꯟ ꯈꯪꯍꯜꯂꯝꯕꯒꯤ ꯊꯧꯑꯣꯡ ꯑꯁꯤ ꯏꯃꯥ ꯏꯕꯦꯜ ꯄꯨꯝꯅꯃꯛꯅ ꯀꯟꯗꯦꯝ ꯇꯧꯐꯝ ꯊꯣꯛꯏ꯫ ꯑꯁꯤꯒꯨꯝꯕ ꯔꯤꯑꯦꯛꯁꯅꯔꯤꯁꯤꯡ ꯑꯁꯤꯒꯤ ꯃꯊꯛꯇ ꯃꯤꯌꯥꯝꯅ ꯄꯔꯥ ꯑꯃ ꯇꯝꯕꯤꯍꯧꯗꯕ ꯇꯥꯔꯒꯗꯤ ꯇꯨꯡꯗ ꯃꯩꯔꯥ ꯄꯥꯏꯕꯤ ꯊꯣꯛꯄꯤꯅꯕ ꯂꯩꯔꯛꯇꯕ ꯌꯥꯏ꯫ ꯃꯈꯣꯏꯁꯤꯡ ꯑꯁꯤ ꯇꯦꯔꯣꯔꯤꯖꯝꯒꯤ ꯊꯧꯑꯣꯡ ꯆꯠꯊꯔꯤꯕ ꯆꯤꯟ ꯀꯨꯀꯤ ꯖꯣꯁꯤꯡꯒ ꯀꯔꯤꯗ ꯈꯦꯠꯅꯔꯤꯕꯒꯦ? ꯂꯩꯕꯥꯛ ꯃꯤꯌꯥꯝꯅ ꯅꯩꯅꯕꯒꯤ ꯃꯇꯝ ꯑꯣꯏꯔꯦ꯫ ꯃꯇꯨꯡꯗ ꯑꯁꯤꯒꯨꯝꯕ ꯊꯕꯛꯁꯤꯡ ꯑꯁꯤ ꯁꯨꯡꯊꯣꯛ ꯊꯣꯛꯍꯜꯂꯣꯏꯗꯕꯅꯤ ꯍꯥꯏꯅꯁꯨ ꯆꯦꯔꯣꯜ ꯑꯗꯨꯅ ꯃꯈꯥ ꯇꯥꯔꯛꯂꯤ꯫ ꯂꯨꯄꯥ ꯀ꯭ꯔꯣꯔ 2ꯒ ꯂꯥꯈ 4ꯔꯣꯝꯒꯤ ꯀ꯭ꯋꯥ ꯃꯔꯨ ꯐꯥꯒꯠꯈ꯭ꯔꯦ꯫ ꯑꯥꯏꯟꯅ ꯌꯥꯗꯕ ꯃꯑꯣꯡꯗ ꯄꯨꯁꯤꯜꯂꯛꯄ ꯂꯨꯄꯥ ꯀ꯭ꯔꯣꯔ 2ꯒ ꯂꯥꯈ 4ꯔꯣꯝꯒꯤ ꯀ꯭ꯋꯥ ꯃꯔꯨꯁꯤꯡ ꯑꯁꯥꯝ ꯔꯥꯏꯐꯜꯁꯅ ꯆꯨꯔꯆꯥꯟꯄꯨꯔ ꯗꯤꯁꯇ꯭ꯔꯤꯛꯀꯤ ꯈꯨꯒꯥ ꯚꯤꯂꯦꯖꯇꯒꯤ ꯐꯥꯒꯠꯈ꯭ꯔꯦ꯫ ꯑꯁꯥꯝ ꯔꯥꯏꯐꯜꯁꯅ ꯊꯥꯗꯣꯔꯛꯄ ꯆꯦꯔꯣꯜ ꯑꯃꯒꯤ ꯃꯇꯨꯡ ꯏꯟꯅ ꯊꯥ ꯑꯁꯤꯒꯤ 1ꯗ ꯈꯨꯒꯥ ꯚꯤꯂꯦꯖꯇ ꯂꯩꯕ ꯑꯁꯥꯝ ꯔꯥꯏꯐꯜꯒꯤ ꯆꯦꯛ ꯄꯣꯁꯠꯇ ꯃꯊꯧ ꯇꯧꯔꯤꯕ ꯑꯁꯥꯝ ꯔꯥꯏꯐꯜꯁ ꯄꯥꯔꯁꯣꯅꯦꯜꯁꯤꯡꯅ ꯆꯤꯡꯅꯅꯤꯡꯉꯥꯏ ꯑꯣꯏꯕ ꯂꯥꯛꯄ ꯇ꯭ꯔꯛ ꯑꯍꯨꯝ ꯑꯃꯗꯤ ꯇꯥꯇꯥ DI ꯑꯃ ꯈꯥꯝꯂꯒ ꯆꯦꯛ ꯇꯧꯈꯤ꯫ ꯆꯦꯛ ꯇꯧꯕ ꯑꯗꯨꯗ ꯀꯩꯊꯦꯜꯗ ꯂꯨꯄꯥ ꯀ꯭ꯔꯣꯔ 2ꯒ ꯂꯥꯈ 4ꯔꯣꯝꯒꯤ ꯑꯣꯏꯒꯗꯕ ꯀ꯭ꯋꯥ ꯃꯔꯨ ꯄꯨꯟꯅ ꯕꯣꯔꯥ ꯕꯣꯔꯥ ꯈꯥꯎ 350 ꯔꯣꯝ ꯍꯥꯞꯂꯒ ꯄꯨꯔꯛꯄ ꯊꯦꯡꯅꯈꯤ꯫ ꯐꯥꯔꯕ ꯇ꯭ꯔꯛ ꯑꯍꯨꯝ ꯑꯗꯨꯒꯤ ꯗ꯭ꯔꯥꯏꯚꯔꯁꯤꯡ ꯑꯗꯨ ꯑꯁꯥꯝ ꯔꯥꯏꯐꯜꯁꯅ ꯃꯟꯗꯤ ꯃꯅꯤꯄꯨꯔ ꯄꯨꯂꯤꯁ ꯄꯥꯔꯁꯣꯅꯦꯜꯁꯤꯡꯗ ꯄꯨꯟꯅ ꯋꯥꯍꯪ ꯄꯥꯎꯍꯪ ꯆꯠꯊꯔꯕ ꯃꯇꯨꯡꯗ ꯀ꯭ꯋꯥ ꯃꯔꯨꯁꯤꯡ ꯑꯗꯨ ꯆꯨꯔꯆꯥꯟꯄꯨꯔꯒꯤ ꯚꯤꯖꯤꯂꯦꯟꯁ ꯐꯣꯔꯦꯁ ꯑꯣꯐꯤꯁꯥꯔꯗ ꯁꯤꯟꯅꯈ꯭ꯔꯦ ꯍꯥꯏꯔꯤ꯫ ꯊꯥꯗꯧ ꯀꯟꯚꯦꯟꯁꯟꯅ ꯃꯅꯤꯄꯨꯔ ꯂꯩꯉꯥꯛꯀꯤ ꯋꯥꯔ ꯑꯣꯟ ꯗ꯭ꯔꯒꯁ ꯀꯦꯝꯄꯦꯟ ꯑꯃꯗꯤ NRC ꯆꯠꯅꯍꯟꯅꯕ ꯋꯥꯐꯝ ꯁꯧꯒꯠꯈ꯭ꯔꯦ꯫ ꯊꯥꯗꯧ ꯀꯟꯚꯦꯟꯁꯟ ꯒꯨꯋꯥꯍꯥꯇꯤ ꯑꯣꯔꯒꯅꯥꯏꯖꯤꯡ ꯀꯃꯤꯇꯤ ꯁꯣꯛ 2024ꯅ ꯁꯤꯟꯗꯨꯅ ꯅꯕꯦꯝꯕꯔ 1 ꯑꯃꯁꯨꯡ 2ꯗ ꯒꯨꯋꯥꯍꯥꯇꯤꯗ ꯄꯥꯡꯊꯣꯛꯈꯤꯕ ꯊꯥꯗꯧ ꯀꯟꯚꯦꯟꯁꯟꯗ ꯃꯅꯤꯄꯨꯔ ꯂꯩꯉꯥꯛꯅ ꯄꯥꯏꯈꯠꯂꯛꯂꯤꯕ ꯋꯥꯔ ꯑꯣꯟ ꯗ꯭ꯔꯒꯁ ꯀꯦꯝꯄꯦꯟ ꯃꯄꯨꯡ ꯐꯥꯅ ꯁꯧꯒꯠꯈꯤꯕꯒ ꯂꯣꯏꯅꯅ ꯃꯅꯤꯄꯨꯔꯗ ꯅꯦꯁꯅꯦꯜ ꯔꯦꯖꯤꯁꯇꯔ ꯑꯣꯐ ꯁꯤꯇꯤꯖꯦꯟ, NRC ꯆꯠꯅꯍꯟꯕꯒꯤ ꯋꯥꯐꯝꯁꯨ ꯑꯃꯨꯛ ꯑꯃꯠꯇ ꯑꯣꯏꯅ ꯁꯧꯒꯠꯈ꯭ꯔꯦ꯫ ꯊꯥꯗꯧ ꯀꯟꯚꯦꯟꯁꯟ ꯒꯨꯋꯥꯍꯥꯇꯤꯅ ꯑꯣꯔꯒꯅꯥꯏꯖꯤꯡ ꯀꯃꯤꯇꯤꯒꯤ ꯆꯤꯌꯔꯃꯦꯟ ꯂꯩꯍꯥꯛꯈꯣꯂꯥꯟ ꯍꯥꯎꯀꯤꯞ ꯑꯃꯁꯨꯡ ꯁꯦꯀ꯭ꯔꯦꯇꯔꯤ ꯃꯥꯡꯂꯤꯡꯂꯥꯟ ꯁꯤꯡꯊꯧꯅ ꯄꯨꯟꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯅ ꯍꯥꯏ, ꯃꯅꯤꯄꯨꯔꯗ ꯈꯨꯟꯗꯥꯔꯤꯕ ꯇ꯭ꯔꯥꯏꯕꯦꯜ ꯐꯨꯔꯨꯞꯁꯤꯡꯒꯤ ꯃꯔꯛꯇ ꯑꯔꯤꯕ ꯐꯨꯔꯨꯞ ꯑꯃ ꯑꯣꯏꯔꯤꯕ ꯊꯥꯗꯧ ꯀꯝꯃ꯭ꯌꯨꯅꯤꯇꯤꯒꯤ ꯑꯣꯏꯅ ꯀꯟꯚꯦꯟꯁꯟ ꯑꯃ ꯒꯨꯋꯥꯍꯥꯇꯤꯗ ꯄꯥꯡꯊꯣꯛꯄꯒ ꯂꯣꯏꯅꯅ ꯀꯟꯚꯦꯟꯁꯟ ꯑꯁꯤꯒꯤ ꯃꯔꯨꯑꯣꯏꯕ ꯁꯔꯨꯛ ꯑꯃ ꯊꯥ ꯑꯁꯤꯒꯤ 1 ꯑꯃꯁꯨꯡ 2ꯗ ꯄꯥꯡꯊꯣꯛꯈꯤ꯫ ꯀꯟꯚꯦꯟꯁꯟ ꯑꯁꯤꯗ ꯃꯅꯤꯄꯨꯔꯗ ꯗ꯭ꯔꯒ ꯃꯔꯨ ꯐꯪꯅ ꯃꯨꯠꯊꯠꯅꯕ ꯁ꯭ꯇꯦꯠ ꯂꯩꯉꯥꯛꯅ ꯄꯥꯏꯈꯠꯂꯤꯕ ꯋꯥꯔ ꯑꯣꯟ ꯗ꯭ꯔꯒ ꯀꯦꯝꯄꯦꯟ ꯑꯃꯗꯤ ꯃꯄꯨꯡ ꯐꯥꯅ ꯁꯧꯒꯠꯅꯕ ꯑꯃꯠꯇ ꯑꯣꯏꯅ ꯋꯥꯔꯦꯞ ꯂꯧꯈꯤꯕ ꯂꯣꯏꯅꯅ ꯀꯦꯝꯄꯦꯟ ꯑꯁꯤ ꯃꯄꯨꯡ ꯐꯥꯅ ꯐꯥꯅꯕ ꯀꯃꯤꯇꯤ ꯈꯨꯗꯤꯡꯃꯛꯅ ꯁꯔꯨꯛ ꯌꯥꯅꯅꯕ ꯗꯔꯀꯥꯔ ꯑꯣꯏ ꯍꯥꯏꯕꯒ ꯂꯣꯏꯅꯅ ꯑꯐꯕ ꯃꯅꯤꯄꯨꯔꯒꯤ ꯇꯨꯡꯂꯝꯆꯠ ꯑꯃꯒꯤꯗꯃꯛ ꯀꯦꯝꯄꯦꯟ ꯑꯁꯤꯗ ꯁꯔꯨꯛ ꯌꯥꯔꯤꯕ ꯁ꯭ꯇꯦꯛꯍꯣꯜꯗꯔꯁꯤꯡꯕꯨ ꯁꯧꯒꯠꯅꯕ ꯋꯥꯔꯦꯞ ꯂꯧꯈꯤ ꯍꯥꯏꯔꯤ꯫ ꯑꯃꯔꯣꯝꯗ, ꯏꯟꯗꯤꯌꯥꯟ ꯒꯚꯔꯟꯃꯦꯟꯠꯅ ꯃꯅꯤꯄꯨꯔꯗ ꯅꯦꯁꯅꯦꯜ ꯔꯦꯖꯤꯁꯇꯔ ꯑꯣꯐ ꯁꯤꯇꯤꯖꯦꯟ, NRC ꯆꯠꯅꯍꯟꯅꯕ ꯊꯧꯔꯥꯡ ꯂꯧꯈꯠꯂꯛꯄ ꯃꯤꯐꯝ ꯑꯁꯤꯅ ꯃꯄꯨꯡ ꯐꯥꯅ ꯁꯧꯒꯠꯅꯕ ꯋꯥꯔꯦꯞ ꯂꯧꯈ꯭ꯔꯦ꯫ ꯅꯦꯁꯅꯦꯜ ꯔꯦꯖꯤꯁꯇꯔꯗ ꯌꯦꯜꯍꯧ ꯐꯨꯔꯨꯞꯁꯤꯡꯒꯤ ꯍꯛ ꯉꯥꯛꯄꯤ ꯁꯦꯟꯕꯤꯗꯨꯅ ꯌꯥꯏꯐꯅꯕꯒꯤꯗꯃꯛꯇ ꯂꯝꯗꯝ ꯑꯁꯤꯗ NRC ꯆꯠꯅꯍꯟꯕꯗ ꯌꯨꯅꯤꯌꯟ ꯒꯚꯔꯟꯃꯦꯟꯠꯅ ꯊꯧꯔꯥꯡ ꯑꯁꯤ ꯂꯧꯈꯠꯅꯕ ꯍꯣꯠꯅꯔꯛꯄꯅꯤ꯫ ꯑꯃꯔꯣꯝꯗ, ꯁ꯭ꯇꯦꯠ ꯂꯩꯉꯥꯛꯅꯁꯨ ꯌꯦꯜꯍꯧ ꯐꯨꯔꯨꯞꯁꯤꯡꯒꯤ ꯌꯥꯏꯐꯅꯕ ꯊꯕꯛ ꯀꯟꯅ ꯂꯧꯈꯠꯂꯛꯂꯤꯕ ꯑꯁꯤꯕꯨꯁꯨ ꯃꯤꯐꯝ ꯑꯁꯤꯅ ꯁꯤꯡꯊꯥꯈꯤ ꯍꯥꯏꯔꯤ꯫ ꯑꯃꯔꯣꯝꯗ, ꯃꯅꯤꯄꯨꯔꯗ NRC ꯃꯄꯨꯡ ꯐꯥꯅ ꯆꯠꯅꯍꯟꯗꯨꯅ ꯑꯐꯕ ꯃꯥꯏꯀꯩ ꯑꯃꯗ ꯄꯨꯔꯛꯄ ꯉꯝꯅꯕ NRC ꯆꯠꯅꯍꯟꯅꯕ ꯊꯧꯔꯥꯡ ꯂꯧꯈꯠꯇ꯭ꯔꯤꯉꯩꯗ ꯃꯥꯡꯑꯣꯏꯅꯅ ꯁ꯭ꯇꯦꯠ ꯂꯩꯉꯥꯛꯀꯤ ꯃꯔꯤ ꯂꯩꯅꯕ ꯑꯣꯊꯣꯔꯤꯇꯤꯁꯤꯡꯅꯁꯨ ꯇ꯭ꯔꯥꯏꯕꯦꯜ ꯃꯤꯌꯥꯝꯒꯤ ꯃꯔꯛꯇ ꯁꯤꯇꯤꯖꯦꯟꯁꯤꯞ ꯑꯃꯗꯤ ꯄꯥꯔꯃꯅꯦꯟꯠ ꯔꯦꯁꯤꯗꯦꯟꯁꯤꯒ ꯃꯔꯤ ꯂꯩꯅꯕ ꯄ꯭ꯔꯨꯐ ꯑꯣꯏꯒꯗꯕ ꯗꯣꯀꯨꯃꯦꯟꯠꯁꯤꯡ ꯁꯦꯝ ꯁꯥꯕ ꯑꯃꯗꯤ ꯄꯤꯕꯒꯤ ꯊꯕꯛ ꯂꯣꯏꯁꯤꯟꯕꯤꯒꯗꯕꯅꯤ꯫ ꯀꯔꯤꯒꯨꯝꯕ ꯊꯕꯛ ꯑꯁꯤ ꯃꯥꯡꯖꯧꯅꯅ ꯄꯥꯏꯈꯠꯇꯕ ꯇꯥꯔꯕꯗꯤ, NRCꯒꯤ ꯄ꯭ꯔꯣꯁꯦꯁꯇ ꯏꯁꯦꯡ ꯁꯦꯡꯕ ꯂꯝꯗꯝ ꯑꯁꯤꯒꯤ ꯃꯤꯑꯣꯏꯁꯤꯡꯒꯤ ꯁꯤꯇꯤꯖꯦꯟ ꯑꯣꯏꯕꯒꯤ ꯍꯛ ꯑꯗꯨ ꯃꯥꯡꯈꯤꯕ ꯌꯥꯏ ꯍꯥꯏꯅꯁꯨ ꯃꯤꯐꯝꯅ ꯁ꯭ꯇꯦꯠ ꯂꯩꯉꯥꯛꯀꯤ ꯄꯨꯛꯅꯤꯡ ꯆꯤꯡꯁꯤꯟꯈꯤ ꯍꯥꯏꯔꯤ꯫ ꯆꯤꯟ ꯀꯨꯀꯤ ꯅꯥꯔꯀꯣ ꯇꯦꯔꯣꯔꯤꯁꯠꯁꯤꯡ ꯊꯦꯡꯅꯗꯨꯅ ꯏꯁꯥ ꯏꯁꯥꯒꯤ ꯌꯨꯝꯗ ꯇꯪꯗꯨ ꯂꯩꯇꯥꯅ ꯂꯩꯍꯟꯅꯕ ꯑꯦ.ꯇꯤꯅ ꯈꯣꯡꯐꯝ ꯆꯦꯠꯅ ꯂꯦꯞꯂꯤ꯫ ꯀꯣꯔꯧꯉꯥꯟ꯫ ꯏꯔꯝꯗꯝ ꯑꯁꯤ ꯃꯆꯦꯠ ꯇꯥꯅ ꯊꯨꯒꯥꯏꯅꯕ ꯍꯣꯠꯅꯔꯤꯕ ꯆꯤꯟ ꯀꯨꯀꯤ ꯅꯥꯔꯀꯣ ꯇꯦꯔꯣꯔꯤꯁꯠꯁꯤꯡ ꯊꯦꯡꯅꯗꯨꯅ ꯏꯁꯥ ꯏꯁꯥꯒꯤ ꯌꯨꯝꯗ ꯇꯪꯗꯨ ꯂꯩꯇꯥꯅ ꯂꯩꯍꯟꯅꯕ ꯑꯔꯥꯝꯕꯥꯏ ꯇꯦꯡꯒꯣꯜꯅ ꯈꯣꯡꯐꯝ ꯆꯦꯠꯅ ꯂꯦꯞꯂꯤ꯫ ꯃꯊꯪ ꯆꯍꯤꯒꯤ ꯅꯤꯉꯣꯜ ꯆꯥꯛꯀꯧꯕꯗꯗꯤ ꯅꯤꯉꯣꯜ ꯈꯨꯗꯤꯡꯃꯛ ꯃꯁꯥ ꯃꯁꯥꯒꯤ ꯃꯄꯥꯝ ꯂꯝꯗꯝꯗ ꯑꯀꯤꯕ ꯑꯃꯠꯇ ꯌꯥꯎꯗꯅ ꯅꯤꯉꯣꯜ ꯆꯥꯛꯀꯧꯕ ꯆꯠꯄ ꯉꯝꯅꯕ ꯅꯤꯉꯣꯜꯁꯤꯡꯒꯤ ꯈꯨꯗꯣꯜ ꯑꯣꯏꯖꯒꯦ ꯍꯥꯏꯅ ꯑꯔꯥꯝꯕꯥꯏ ꯇꯦꯡꯒꯣꯜꯒꯤ ꯀꯃꯥꯟꯗꯔ ꯏꯟ ꯆꯤꯐ ꯀꯣꯔꯧꯉꯥꯟꯕ ꯈꯨꯃꯟꯅ ꯐꯣꯡꯗꯣꯛꯈ꯭ꯔꯦ꯫